ꯂꯈꯤꯄꯨꯔ ꯑꯣꯟꯂꯥꯏꯟꯅ ꯄꯨꯊꯣꯛꯆꯕ ꯖꯨꯂꯥꯏꯒꯤ ꯇꯥꯡ 9, ꯌꯨꯝꯁꯀꯩꯁ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯑꯃꯨꯛ ꯍꯟꯅ ꯂꯩꯕꯥꯛ ꯀꯤꯟꯊꯕꯒꯤ ꯊꯧꯗꯣꯛ ꯊꯣꯛꯄꯅ ꯑꯁꯥꯝꯗ ꯇ꯭ꯔꯦꯟ ꯀꯌꯥꯃꯔꯨꯝ ꯀꯦꯟꯁꯦꯜ ꯇꯧꯈ꯭ꯔꯦ꯫ ꯍꯥꯌꯔ ꯁꯦꯀꯦꯟꯗꯔꯤ ꯐꯥꯔꯁ ꯏꯌꯔ ꯑꯦꯗꯃꯤꯁꯟꯒꯤꯗꯃꯛ ꯗꯔꯄꯟ ꯄꯣꯔꯇꯦꯜ ꯑꯃꯨꯛ ꯍꯥꯡꯗꯣꯛꯈ꯭ꯔꯦ꯫ ꯖꯤꯔꯤꯕꯥꯝꯗꯁꯨ 10ꯁꯨꯕ ꯂꯝꯖꯤꯡ ꯃꯩꯔꯥ ꯔꯣꯕꯤꯟ ꯍꯨꯗꯀꯤ ꯅꯤꯡꯁꯤꯡ ꯀꯨꯝꯑꯣꯟ ꯊꯧꯔꯝ ꯄꯥꯡꯊꯣꯛꯈ꯭ꯔꯦ꯫ ꯀꯦꯟꯗ꯭ꯔꯒꯤ ꯍꯖ ꯀꯃꯤꯇꯤꯅ ꯃꯊꯪ ꯆꯍꯤꯗ ꯍꯖ ꯆꯠꯀꯗꯕꯁꯤꯡꯒꯤꯗꯃꯛ ꯑꯣꯟꯂꯥꯏꯟꯗ ꯑꯦꯄ꯭ꯂꯤꯀꯦꯁꯟ ꯂꯧꯁꯤꯟꯕ ꯍꯧꯈ꯭ꯔꯦ꯫ ꯑꯃꯁꯨꯡ ꯏꯂꯣꯟ ꯃꯥꯁꯛꯅ ꯌꯨꯅꯥꯏꯇꯦꯗ ꯁ꯭ꯇꯦꯠꯁꯇ ꯑꯅꯧꯕ ꯄꯥꯔꯇꯤ ꯑꯃ ꯁꯦꯝꯂꯦ ꯍꯥꯏꯅ ꯂꯥꯎꯊꯣꯛꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯑꯋꯥꯡ ꯅꯣꯡꯄꯣꯛ ꯔꯦꯜꯋꯦꯒꯤ ꯂꯝꯗꯤꯡ ꯕꯗꯔꯄꯨꯔ ꯔꯦꯜꯋꯦ ꯂꯝꯕꯤꯒꯤ ꯃꯨꯄꯥ ꯗꯤꯍꯥꯈꯣ ꯁ꯭ꯇꯦꯁꯟ ꯑꯅꯤꯒꯤ ꯃꯔꯛꯇ ꯗꯤꯃꯥ ꯍꯁꯥꯎ ꯖꯤꯂꯥꯒꯤ ꯃꯅꯨꯡ ꯆꯟꯕꯗ ꯊꯣꯛꯈꯤꯕ ꯂꯩꯕꯥꯛ ꯀꯤꯟꯊꯕꯒꯤ ꯊꯧꯗꯣꯛꯅ ꯃꯔꯝ ꯑꯣꯏꯔꯒ ꯂꯝꯕꯤ ꯑꯁꯤꯗ ꯆꯠꯂꯤꯕ ꯇ꯭ꯔꯦꯟ ꯀꯌꯥꯃꯔꯨꯝ ꯃꯄꯨꯡ ꯐꯥꯅ ꯀꯦꯟꯁꯦꯜ ꯇꯧꯈ꯭ꯔꯦ꯫ ꯈꯔꯅ ꯁꯔꯨꯛ ꯈꯔꯇꯃꯛ ꯊꯤꯡꯖꯤꯟꯈ꯭ꯔꯦ ꯑꯃꯁꯨꯡ ꯈꯔꯒꯤꯅ ꯃꯇꯝ ꯍꯣꯡꯗꯣꯛꯈ꯭ꯔꯦ꯫ ꯄꯥꯎꯒꯤ ꯃꯇꯨꯡ ꯏꯟꯅ, ꯔꯪꯒꯤꯌꯥ ꯁꯤꯜꯆꯔ ꯑꯦꯛꯁꯄ꯭ꯔꯦꯁ, ꯒꯧꯍꯥꯇꯤ ꯁꯤꯜꯆꯔ ꯑꯦꯛꯁꯄ꯭ꯔꯦꯁ, ꯒꯧꯍꯥꯇꯤ ꯗꯨꯂꯣꯞꯁꯔꯥ ꯑꯦꯛꯁꯄ꯭ꯔꯦꯁ, ꯒꯧꯍꯥꯇꯤ ꯕꯗꯔꯄꯨꯔ ꯇꯨꯔꯤꯁ ꯑꯦꯛꯁꯄ꯭ꯔꯦꯁ, ꯁꯤꯜꯆꯔ ꯀꯣꯜꯀꯇꯥ ꯁ꯭ꯄꯦꯁꯤꯌꯦꯜ ꯑꯃꯁꯨꯡ ꯑꯒꯔꯇꯂꯥ ꯒꯧꯍꯥꯇꯤ ꯁ꯭ꯄꯦꯁꯤꯌꯦꯜ ꯔꯦꯜꯁꯤꯡ ꯃꯄꯨꯡ ꯐꯥꯅ ꯀꯦꯟꯁꯦꯜ ꯇꯧꯈ꯭ꯔꯦ꯫ ꯃꯁꯤꯒꯤ ꯃꯊꯛꯇ, ꯁꯤꯜꯆꯔ ꯁꯦꯀꯦꯟꯗ꯭ꯔꯥꯕꯥꯗ ꯑꯦꯛꯁꯄ꯭ꯔꯦꯁ, ꯑꯒꯔꯇꯂꯥ ꯀꯣꯜꯀꯇꯥ ꯑꯦꯛꯁꯄ꯭ꯔꯦꯁ, ꯑꯒꯔꯇꯂꯥ ꯕꯦꯡꯒꯂꯨꯔꯨ ꯍꯝꯁꯐꯔ ꯑꯦꯛꯁꯄ꯭ꯔꯦꯁ ꯑꯃꯁꯨꯡ ꯆꯦꯔꯂꯥꯄꯦꯜꯂꯤ ꯑꯒꯔꯇꯂꯥ ꯁ꯭ꯄꯦꯁꯤꯌꯦꯜ ꯇ꯭ꯔꯦꯟꯁꯤꯡ ꯁꯔꯨꯛ ꯈꯔꯈꯛ ꯊꯤꯡꯖꯤꯟꯈ꯭ꯔꯦ꯫ ꯑꯒꯔꯇꯂꯥ ꯐꯤꯔꯣꯖꯄꯨꯔ ꯁꯦꯟꯇ꯭ꯔꯦꯜ ꯑꯦꯛꯁꯄ꯭ꯔꯦꯁ ꯑꯁꯤ ꯍꯌꯦꯡ ꯖꯨꯂꯥꯏ ꯇꯥꯡ 10 ꯅꯨꯡꯊꯤꯜꯒꯤ ꯄꯨꯡ 3:20ꯒꯤ ꯃꯍꯨꯠꯇ ꯑꯌꯨꯛꯀꯤ ꯄꯨꯡ 11:30ꯗ ꯑꯣꯏꯅ ꯆꯠꯀꯅꯤ, ꯑꯃꯗꯤ ꯁꯤꯜꯆꯔ ꯇꯤꯔꯨꯋꯅꯟꯇꯄꯨꯔꯝ ꯁꯦꯟꯇ꯭ꯔꯦꯜ ꯑꯦꯛꯁꯄ꯭ꯔꯦꯁ ꯇ꯭ꯔꯦꯟ ꯑꯁꯤꯅ ꯍꯌꯦꯡ ꯖꯨꯂꯥꯏꯒꯤ ꯇꯥꯡ 10 ꯅꯨꯃꯤꯗꯥꯡ ꯄꯨꯡ 7:30ꯒꯤ ꯃꯍꯨꯠꯇ ꯃꯊꯪꯒꯤ ꯅꯨꯃꯤꯠ, ꯍꯥꯏꯕꯗꯤ ꯖꯨꯂꯥꯏꯒꯤ ꯇꯥꯡ 11ꯒꯤ ꯑꯌꯨꯛꯀꯤ ꯄꯨꯡ 5:30ꯗ ꯑꯣꯏꯅ ꯊꯥꯒꯅꯤ ꯍꯥꯏꯔꯤ꯫ ꯑꯁꯥꯝ ꯁ꯭ꯇꯦꯠ ꯁ꯭ꯀꯨꯜ ꯑꯦꯖꯨꯀꯦꯁꯟ ꯕꯣꯔꯗꯅ ꯍꯥꯌꯔ ꯁꯦꯀꯦꯟꯗꯔꯤ ꯐꯥꯔꯁ ꯏꯌꯔꯒꯤ ꯑꯦꯗꯃꯤꯁꯟꯒꯤꯗꯃꯛ ꯖꯨꯂꯥꯏꯒꯤ ꯇꯥꯡ 12 ꯐꯥꯎꯕ ꯗꯔꯄꯟ ꯄꯣꯔꯇꯦꯜ ꯑꯃꯨꯛ ꯍꯟꯅ ꯍꯥꯡꯗꯣꯛꯈ꯭ꯔꯦ꯫ ꯕꯣꯔꯗꯅ ꯃꯍꯩꯔꯣꯏꯁꯤꯡꯗ ꯑꯦꯗꯃꯤꯁꯟꯒꯤ ꯃꯇꯥꯡꯗ ꯑꯀꯨꯞꯄ ꯃꯔꯣꯜꯒꯤꯗꯃꯛ www.ahsec.assam.gov.in ꯅꯠꯇ꯭ꯔꯒ darpan.ahsec.online.in ꯍꯥꯏꯔꯤꯕ ꯋꯦꯕꯁꯥꯏꯠꯁꯤꯡ ꯑꯁꯤꯗ ꯌꯦꯡꯅꯕ ꯈꯪꯍꯟꯈ꯭ꯔꯦ꯫ P. ꯄꯤꯔꯤꯕ ꯃꯇꯝ ꯑꯁꯤꯒꯤ ꯃꯅꯨꯡꯗ ꯃꯍꯩꯔꯣꯏꯁꯤꯡꯅ ꯑꯦꯄ꯭ꯂꯥꯏ ꯇꯧꯕꯒꯤ ꯄ꯭ꯔꯣꯁꯦꯁꯁꯤꯡ ꯂꯣꯏꯁꯤꯟꯅꯕ ꯍꯥꯏꯈ꯭ꯔꯦ꯫ ꯃꯁꯤꯒ ꯂꯣꯏꯅꯅ ꯁ꯭ꯀꯨꯜꯁꯤꯡꯅꯁꯨ ꯖꯨꯂꯥꯏꯒꯤ ꯇꯥꯡ 15ꯒꯤ ꯃꯅꯨꯡꯗ ꯑꯦꯗꯃꯤꯁꯟꯒꯤ ꯄ꯭ꯔꯣꯁꯦꯁꯁꯤꯡ ꯑꯣꯟꯂꯥꯏꯟꯗ ꯂꯣꯏꯁꯤꯟꯅꯕ ꯈꯪꯍꯟꯈ꯭ꯔꯦ꯫ ꯃꯤꯇꯩ ꯏꯔꯣꯜ ꯏꯌꯦꯛ ꯂꯣꯏꯅꯁꯤꯜꯂꯣꯟ ꯑꯄꯨꯟꯕ ꯂꯨꯞ ꯑꯁꯥꯝꯒꯤ ꯂꯝꯖꯤꯡ ꯃꯈꯥꯗ ꯕꯥꯝ ꯖꯥꯔꯣꯜꯇꯣꯂꯥ ꯃꯤꯇꯩ ꯀ꯭ꯂꯕꯅ ꯁꯤꯜ ꯂꯥꯡꯗꯨꯅ ꯅꯨꯃꯤꯠ 10ꯅꯤꯒꯤ ꯑꯣꯏꯕ ꯃꯤꯇꯩ ꯃꯌꯦꯛ ꯇꯝꯕꯒꯤ ꯊꯧꯔꯝ ꯉꯔꯥꯡ ꯍꯧꯗꯣꯛꯈ꯭ꯔꯦ꯫ ꯊꯧꯔꯝꯗ ꯄ꯭ꯔꯦꯁꯤꯗꯦꯟꯠ ꯑꯣꯏꯅ ꯃꯤꯇꯩ ꯃꯌꯦꯛꯀꯤ ꯑꯣꯖꯥ R.K. ꯃꯪꯂꯩꯁꯅꯥ, ꯆꯤꯐ ꯒꯦꯁ꯭ꯠ ꯑꯣꯏꯅ ꯁꯦꯔꯥꯝ ꯍꯦꯔꯥꯖꯤꯠ, ꯄ꯭ꯔꯦꯁꯤꯗꯦꯟꯠ ꯃꯤꯂꯥꯜ ꯑꯁꯥꯝ, ꯒꯦꯁ꯭ꯠ ꯑꯣꯐ ꯑꯣꯅꯔ ꯑꯣꯏꯅ ꯊꯥꯡꯖꯝ ꯕ꯭ꯔꯣꯖꯦꯟ, ꯄ꯭ꯔꯦꯁꯤꯗꯦꯟꯠ ꯃꯥꯏꯐꯥ, ꯀꯣꯝꯂꯥꯕꯇꯤ ꯁꯤꯖ, ꯃꯤꯇꯩ ꯃꯌꯦꯛ ꯑꯣꯖꯥ, ꯃꯥꯏꯕꯝ ꯁꯕꯤꯔꯨꯗꯤꯟ ꯈꯥꯟ, ꯐꯣꯔꯃꯔ ꯁꯦꯀ꯭ꯔꯦꯇꯔꯤ ꯖꯦꯅꯔꯦꯜ ꯃꯥꯏꯐꯥ, ꯀꯣꯡꯕꯝ ꯒꯣꯄꯤꯃꯣꯍꯟ, ꯁꯣꯁꯤꯌꯦꯜ ꯋꯥꯔꯀꯔꯅ ꯗꯥꯏꯁꯇ ꯐꯝꯈꯤ꯫ ꯊꯧꯔꯝ ꯑꯗꯨꯗ ꯕꯥꯝ ꯖꯥꯔꯣꯜꯇꯣꯂꯥ ꯀ꯭ꯂꯕꯀꯤ ꯄ꯭ꯔꯦꯁꯤꯗꯦꯟꯠ ꯇꯣꯡꯕ꯭ꯔꯝ ꯑꯖꯤꯠ, ꯂꯣꯏꯅꯅ ꯄꯨꯈ꯭ꯔꯝꯕꯝ ꯔꯣꯃꯦꯟ, ꯁꯥꯏꯈꯣꯝ ꯄ꯭ꯔꯦꯝꯖꯤꯠ, ꯑꯈꯝ ꯑꯚꯤꯖꯤꯠ, ꯑꯉꯣꯝ ꯄ꯭ꯔꯁꯥꯟꯇꯅꯆꯤꯡꯕ ꯃꯤꯑꯣꯏꯁꯤꯡꯅ ꯁꯔꯨꯛ ꯌꯥꯈꯤ꯫ ꯅꯨꯃꯤꯠ ꯑꯁꯤꯒꯤ ꯇꯥꯛꯄꯤ ꯇꯝꯕꯤꯕꯒꯤ ꯊꯧꯔꯝꯅ R.K. ꯃꯪꯂꯩꯁꯅꯥ ꯑꯃꯗꯤ ꯀꯣꯝꯂꯥꯕꯇꯤ ꯁꯤꯖꯅ ꯍꯧꯗꯣꯛꯄꯤꯈꯤ꯫ ꯑꯗꯨꯗꯤ ꯁ꯭ꯀꯨꯜ ꯃꯦꯅꯦꯖꯃꯦꯟꯠꯅ ꯐꯖꯅ ꯋꯥꯔꯤ ꯁꯥꯟꯅꯕꯤꯌꯨ꯫ ꯍꯟꯗꯛꯇꯒꯤ MIL Manipuri Bangla ꯃꯌꯦꯛꯅ ꯇꯝꯕꯗꯣ ꯍꯟꯗꯛꯇꯒꯤ ꯈꯔ ꯇꯝꯃꯁꯨ ꯀ꯭ꯂꯥꯁ 2ꯗꯒꯤꯗꯤ ꯀꯝꯄꯜꯁꯔꯤ ꯇꯧꯔꯝꯃꯣ꯫ ꯍꯧꯖꯤꯛꯀꯤ ꯁꯦꯁꯟꯁꯦ ꯍꯥꯏꯕꯣꯛ ꯆꯟꯍꯟꯈꯔꯦ ꯁ꯭ꯀꯨꯜꯒꯤꯀꯣ꯫ ꯑꯗꯨꯒꯤ ꯐꯥꯔꯁ ꯇꯔꯝ ꯆꯠꯈ꯭ꯔꯦ꯫ ꯑꯗꯨꯃꯛꯄꯨ ꯍꯧꯖꯤꯛꯁꯨ ꯌꯥꯏ, ꯐꯥꯔꯁ ꯇꯔꯝꯐꯥꯎꯗ ꯕꯪꯂꯥ ꯃꯌꯦꯛꯅ ꯊꯥꯈ꯭ꯔꯁꯨꯀꯣ, ꯂꯩꯍꯧꯔꯤꯕꯁꯤꯡꯁꯦ ꯃꯩꯇꯩ ꯃꯌꯦꯛꯁꯦ ꯈꯤꯇꯪꯗꯁꯨ ꯏꯟꯇ꯭ꯔꯣꯗ꯭ꯌꯨꯁ ꯇꯧꯕ꯫ ꯑꯗꯨꯅ ꯍꯌꯦꯡ ꯀ꯭ꯂꯥꯁ 2 ꯀꯥꯕꯗ ꯃꯥ ꯏꯂꯥꯏ ꯂꯥꯏꯔꯅꯦꯕ꯫ ꯈꯤꯇꯪꯗꯁꯨ ꯖꯥꯟꯅꯕ ꯀꯩꯁꯨ ꯀꯥꯏꯗꯦꯕ꯫ ꯕꯪꯂꯥ ꯃꯌꯦꯛꯇꯨꯒ ꯃꯩꯇꯩ ꯃꯌꯦꯛꯇꯨꯒ ꯑꯅꯤꯒꯤ ꯀꯣꯏꯁꯟ ꯁꯦꯝꯕ ꯇꯥꯏ꯫ ꯕꯠ ꯁ꯭ꯀꯨꯜꯗꯨꯒ ꯃꯩꯇꯩ ꯃꯌꯦꯛ ꯍꯩꯕ ꯑꯣꯖꯥ ꯂꯩꯕ꯭ꯔꯥ? ꯂꯩꯇ꯭ꯔꯒꯁꯨ ꯑꯩꯈꯣꯏ ꯄꯤꯅꯦꯕ, ꯑꯩꯈꯣꯏ ꯃꯤꯂꯥꯜꯗꯒꯤ꯫ ꯀꯥꯕꯨꯡ ꯑꯁꯦ ꯑꯩꯈꯣꯏ ꯗꯤꯄ꯭ꯂꯣꯃꯥ ꯁꯦꯟꯇꯔ ꯍꯥꯡ ꯂꯩ, ꯇꯥꯀꯣ ꯆꯥꯟꯄꯨꯔꯗꯁꯨ ꯂꯩꯀꯣ꯫ ꯆꯥꯟꯄꯨꯔꯗꯒꯤ ꯁꯤ ꯑꯣꯖꯥ ꯑꯃ ꯑꯩꯈꯣꯏꯅ ꯑꯗꯨꯝ ꯑꯦꯄꯣꯏꯟ ꯇꯧꯕ ꯌꯥꯏꯕ ꯏꯪꯂꯤꯁ ꯃꯤꯗꯤꯌꯝ ꯁ꯭ꯀꯨꯜꯗꯀꯣ꯫ ꯗꯤꯄ꯭ꯂꯣꯃꯥ ꯍꯩꯕ ꯂꯣꯏꯔꯕ ꯁꯥꯇ꯭ꯔꯤꯗꯨꯗꯤ ꯑꯣꯜꯔꯦꯗꯤ ꯃꯥ ꯑꯉꯥꯡꯁꯤꯡ ꯂꯣꯏ ꯇꯥꯛꯄ ꯉꯝꯃꯅꯦꯕ꯫ ꯑꯗꯨꯒꯤ ꯑꯩꯈꯣꯏꯗ ꯂꯩ ꯑꯣꯖꯥ ꯁ꯭ꯀꯨꯜꯗꯨꯒ ꯐꯖꯅ ꯍꯩ ꯇꯥꯏ꯫ ꯅꯠꯇ꯭ꯔꯗꯤ ꯍꯌꯦꯡ ꯑꯉꯥꯡꯗꯣ ꯃꯦꯇ꯭ꯔꯤꯛ ꯊꯥꯕꯗ ꯋꯥꯔꯛꯀꯅꯤ꯫ ꯑꯗꯨꯒꯤ ꯄꯣꯠꯇꯨꯃ ꯒꯥꯔꯖꯤꯌꯟ ꯑꯣꯏꯕꯁꯤꯡꯅ ꯌꯦꯡꯕꯤꯗꯦꯀꯣ꯫ ꯉꯔꯥꯡ ꯑꯌꯨꯛ ꯄꯨꯡ 9ꯒ ꯃꯤꯅꯤꯠ 22 ꯇꯥꯕ ꯃꯇꯝꯗ ꯔꯤꯛꯇꯔ ꯁ꯭ꯀꯦꯜꯗ 4.1ꯒꯤ ꯆꯥꯡꯗ ꯖꯨꯋꯥꯔ ꯍꯥꯈ꯭ꯔꯦ꯫ ꯅꯦꯁꯅꯦꯜ ꯁꯦꯟꯇꯔ ꯐꯣꯔ ꯁꯥꯏꯁꯃꯣꯂꯣꯖꯤꯒꯤ ꯃꯇꯨꯡ ꯏꯟꯅ ꯌꯨꯍꯥꯔ ꯑꯗꯨꯒꯤ ꯏꯄꯤꯁꯦꯟꯇꯔ ꯀꯥꯔꯕꯤ ꯑꯪꯂꯣꯡ ꯖꯤꯂꯥꯒꯤ ꯂꯩꯈꯥꯗ ꯀꯤꯂꯣꯃꯤꯇꯔ 25ꯒꯤ ꯃꯐꯝꯗꯅꯤ ꯍꯥꯏꯔꯤ꯫ ꯌꯨꯍꯥꯔ ꯑꯗꯨꯒꯤ ꯏꯋꯥ ꯏꯅꯤꯜ ꯀꯥꯔꯕꯤ ꯑꯪꯂꯣꯡ, ꯒꯧꯍꯥꯇꯤ, ꯏꯇꯥꯅꯒꯔ ꯑꯃꯁꯨꯡ ꯅꯛꯅꯕ ꯃꯐꯝꯁꯤꯡꯗ ꯐꯪꯈꯤ ꯍꯥꯏꯔꯤ꯫ ꯌꯨꯍꯥꯔ ꯑꯗꯨꯅ ꯑꯃꯥꯡ ꯑꯇꯥ ꯊꯣꯛꯄꯒꯤ ꯄꯥꯎ ꯂꯩꯇꯦ꯫ ꯈꯪꯍꯟꯖꯕ ꯑꯃ, ꯍꯌꯦꯡ ꯖꯨꯂꯥꯏꯒꯤ ꯇꯥꯡ 10 ꯁꯒꯣꯜꯁꯦꯟ ꯅꯨꯃꯤꯠꯇ ꯁ꯭ꯔꯤ ꯁ꯭ꯔꯤ ꯖꯒꯟꯅꯥꯊ ꯂꯥꯏꯁꯪ ꯆꯤꯡꯌꯥ ꯂꯩꯀꯥꯏꯗ ꯖꯥꯔꯣꯜꯇꯣꯂꯥ ꯆꯤꯡꯌꯥ ꯂꯩꯀꯥꯏꯒꯤ ꯏꯅꯥꯠꯄꯨ ꯉꯥꯛꯆꯔꯤꯕ ꯅꯍꯥ ꯂꯨꯞꯅ ꯂꯨꯆꯤꯡꯗꯨꯅ ꯃꯅꯤꯄꯨꯔꯤ ꯁꯥꯍꯤꯇ꯭ꯌ ꯄꯔꯤꯁꯗ ꯑꯁꯥꯝ ꯕꯣꯔꯈꯣꯂꯥ ꯕ꯭ꯔꯥꯟꯆꯀ ꯈꯨꯠꯁꯝꯅꯗꯨꯅ ꯃꯤꯇꯩ ꯃꯌꯦꯛ ꯇꯝꯕꯤꯕꯒꯤ ꯋꯥꯔꯛꯁꯣꯞ ꯅꯨꯃꯤꯠ 5ꯅꯤꯒꯤ ꯑꯣꯏꯅ ꯄꯥꯡꯊꯣꯛꯀꯗꯧꯔꯤ꯫ ꯋꯥꯔꯛꯁꯣꯞ ꯑꯁꯤꯗ ꯖꯥꯔꯣꯜꯇꯣꯂꯥ ꯆꯤꯡꯌꯥ ꯂꯩꯀꯥꯏ ꯑꯃꯁꯨꯡ ꯈꯨꯡꯒꯪ ꯑꯁꯤꯒꯤ ꯑꯀꯣꯏꯕꯗ ꯇꯥꯔꯤꯕ ꯈꯨꯟꯖꯥ ꯃꯌꯥꯝꯅ ꯁꯔꯨꯛ ꯌꯥꯕꯤꯔꯅꯕꯒꯤꯗꯃꯛ ꯅꯤꯡꯁꯤꯡꯖꯔꯤ꯫ ꯋꯥꯔꯛꯁꯣꯞ ꯑꯁꯤꯗ ꯑꯣꯖꯥ ꯃꯅꯤꯀꯨꯃꯥꯔ ꯅꯥꯎꯔꯦꯝꯆꯥ ꯑꯃꯁꯨꯡ ꯑꯣꯖꯥ ꯁꯣꯃꯣꯔ ꯂꯨꯋꯥꯡꯅ ꯇꯥꯛꯄꯤ ꯇꯝꯕꯤꯒꯗꯧꯔꯤ꯫ ꯑꯀꯨꯞꯄ ꯃꯔꯣꯜꯒꯤꯗꯃꯛ ꯃꯣꯕꯥꯏꯜ ꯅꯝꯕꯔ 8135042993 ꯅꯠꯇ꯭ꯔꯒ 7002608341 ꯅꯝꯕꯔ ꯑꯁꯤꯗ ꯄꯥꯎ ꯐꯥꯎꯕꯤꯔꯛꯅꯕ ꯍꯥꯏꯔꯤ꯫ ꯖꯤꯔꯤꯕꯥꯝ ꯗꯤꯁꯇ꯭ꯔꯤꯛꯇꯁꯨ 10ꯁꯨꯕ ꯂꯝꯖꯤꯡ ꯃꯩꯔꯥ ꯔꯣꯕꯤꯟꯍꯨꯗꯀꯤ ꯂꯩꯈꯤꯗꯕꯒꯤ ꯅꯤꯡꯁꯤꯡ ꯀꯨꯝꯑꯣꯟ ꯊꯧꯔꯝ Joint Committee on Inner Line Permit System, JCILPS, Jiribam ꯕ꯭ꯔꯥꯟꯆꯅ ꯁꯤꯟꯗꯨꯅ ꯖꯤꯔꯤꯕꯥꯝꯒꯤ ꯕꯥꯕꯨꯄꯥꯔꯥꯗ ꯂꯩꯕ ꯏꯞꯁꯥꯒꯤ ꯑꯣꯐꯤꯁꯇ ꯄꯥꯡꯊꯣꯛꯈ꯭ꯔꯦ꯫ ꯆꯝꯅ ꯄꯥꯡꯊꯣꯛꯈꯤꯕ ꯊꯧꯔꯝ ꯑꯗꯨꯗ ꯂꯝꯖꯤꯡ ꯃꯩꯔꯥ ꯔꯣꯕꯤꯟꯍꯨꯗꯀꯤ ꯐꯣꯇꯣꯗ ꯖꯤꯔꯤꯕꯥꯝꯒꯤ CSOꯁꯤꯡꯒꯤ ꯃꯤꯍꯨꯠꯁꯤꯡ ꯌꯥꯎꯅ ꯂꯩꯁꯨ ꯀꯠꯇꯨꯅ ꯏꯀꯥꯏ ꯈꯨꯝꯅꯕ ꯎꯠꯇꯨꯅ ꯊꯧꯔꯝ ꯑꯗꯨ ꯄꯥꯡꯊꯣꯛꯈꯤ꯫ Manipur State Rural Livelihood Mission, MSRLMꯒꯤ ꯃꯈꯥꯗ ꯂꯩꯔꯤꯕ ꯂꯩꯃꯂꯨꯞ ꯚꯤꯂꯦꯖ ꯂꯦꯚꯦꯜ ꯐꯦꯗꯔꯦꯁꯟ, VLFꯅ ꯁꯤꯟꯗꯨꯅ VLF ꯑꯁꯤꯒꯤ ꯖꯦꯅꯔꯦꯜ ꯕꯣꯗꯤꯒꯤ ꯃꯤꯐꯝ ꯖꯤꯔꯤꯕꯥꯝꯒꯤ ꯅꯤꯡꯊꯦꯝ ꯈꯨꯟꯖꯥꯎ ꯀꯝꯃ꯭ꯌꯨꯅꯤꯇꯤ ꯍꯣꯜꯗ ꯉꯔꯥꯡ ꯃꯄꯨꯡ ꯐꯥꯅ ꯄꯥꯡꯊꯣꯛꯈ꯭ꯔꯦ꯫ ꯊꯧꯔꯝ ꯑꯁꯤꯗ ꯆꯤꯐ ꯒꯦꯁ ꯑꯣꯏꯈꯤꯕꯤ ꯖꯤꯂꯥ ꯄꯔꯤꯁꯗ ꯖꯤꯔꯤꯕꯥꯝꯒꯤ ꯆꯦꯌꯔꯄꯔꯁꯟ ꯃꯨꯇꯨꯝ ꯕꯤꯅꯥ ꯗꯦꯕꯤꯅ ꯍꯥꯏꯈꯤꯕꯗ, ꯁꯦꯜꯐ ꯍꯦꯜꯞ ꯒ꯭ꯔꯨꯞ ꯍꯥꯏꯕꯁꯤ ꯏꯁꯥꯅ ꯏꯁꯥꯒꯤ ꯆꯥꯎꯈꯠꯅꯅꯕ ꯁꯦꯝꯖꯕ ꯒ꯭ꯔꯨꯞꯅꯤ꯫ ꯑꯐꯕ ꯊꯕꯛ ꯀꯌꯥ ꯇꯧꯗꯨꯅ ꯈꯨꯟꯅꯥꯏꯗ ꯅꯨꯄꯤꯁꯤꯡꯅ ꯑꯆꯧꯕ ꯊꯧꯗꯥꯡ ꯂꯧꯗꯨꯅ ꯆꯥꯎꯈꯠꯄ ꯂꯝꯗꯝ ꯑꯃ ꯑꯣꯏꯔꯁꯅꯨ ꯍꯥꯏꯅ ꯃꯍꯥꯛꯅ ꯐꯣꯡꯗꯣꯛꯈꯤ꯫ ꯃꯤꯐꯝ ꯃꯄꯨꯒꯤ ꯋꯥꯔꯣꯜꯗ ꯂꯩꯃꯂꯨꯞ VLFꯀꯤ ꯄ꯭ꯔꯁꯤꯗꯦꯟꯠ K ꯃꯥꯙꯕꯤ ꯗꯦꯕꯤꯅ ꯍꯥꯏꯈꯤꯕꯗ, ꯇꯣꯉꯥꯟ ꯇꯣꯉꯥꯟꯕ ꯗꯤꯄꯥꯔꯠꯃꯦꯟꯠꯁꯤꯡꯗꯒꯤ ꯃꯇꯦꯡ ꯀꯌꯥ ꯄꯤꯕꯤꯗꯨꯅ ꯅꯨꯄꯤꯁꯤꯡꯅ ꯁꯦꯟꯊꯣꯛ ꯂꯝꯕꯤ ꯍꯦꯟꯅ ꯄꯨꯊꯣꯛꯆꯕ ꯉꯝꯂꯤ꯫ ꯃꯇꯨꯡꯗꯁꯨ ꯃꯇꯦꯡ ꯀꯌꯥ ꯄꯥꯡꯕꯤꯔꯛꯀꯅꯤ ꯍꯥꯏꯕ ꯊꯥꯖꯩ ꯍꯥꯏꯅ ꯃꯍꯥꯛꯅ ꯐꯣꯡꯗꯣꯛꯈꯤ꯫ ꯗꯤꯁꯇ꯭ꯔꯤꯛ ꯀꯥꯡ ꯑꯦꯁꯣꯁꯤꯌꯦꯁꯟ ꯖꯤꯔꯤꯕꯥꯝꯅ ꯁꯤꯟꯗꯨꯅ ꯗꯤꯕꯣꯡ ꯈꯨꯅꯧ ꯀꯝꯃ꯭ꯌꯨꯅꯤꯇꯤ ꯍꯣꯜꯒꯤ ꯀꯥꯡꯁꯪꯗ ꯀꯥꯡꯈꯨꯠ 9ꯅ ꯁꯔꯨꯛ ꯌꯥꯗꯨꯅ ꯁꯥꯟꯅꯔꯤꯕ ꯑꯍꯥꯟꯕ ꯃꯤꯛꯁ ꯗꯤꯁꯇ꯭ꯔꯤꯛ ꯀꯥꯡ ꯇꯣꯔꯅꯥꯃꯦꯟꯠꯀꯤ ꯉꯔꯥꯡ ꯁꯥꯟꯅꯈꯤꯕ ꯃꯦꯆꯇ YLC ꯗꯤꯕꯣꯡ ꯈꯨꯅꯧꯅ SAYCB ꯁꯣꯔꯣꯛ ꯑꯇꯤꯡꯕꯤꯕꯨ ꯄꯥꯟꯖꯜ 14-8ꯗ ꯃꯥꯏꯊꯤꯕ ꯄꯤꯈ꯭ꯔꯦ꯫ ꯃꯦꯆ ꯑꯁꯤ N Kiran ꯑꯃꯗꯤ TH ꯍꯦꯔꯣꯖꯤꯠꯅ ꯔꯦꯐꯔꯤ ꯑꯃꯗꯤ ꯁ꯭ꯀꯣꯔꯔ ꯑꯣꯏꯕꯤꯈꯤ꯫ ꯇꯣꯔꯅꯥꯃꯦꯟꯠ ꯑꯁꯤꯒꯤ ꯉꯁꯤ ꯅꯨꯡꯊꯤꯜ ꯄꯨꯡ 1 ꯇꯥꯕ ꯃꯇꯝꯗ LECBꯒ MITLꯒ ꯁꯥꯟꯅꯔꯒꯅꯤ꯫ ꯀꯦꯟꯗ꯭ꯔꯒꯤ ꯍꯖ ꯀꯃꯤꯇꯤꯅ ꯃꯊꯪ ꯆꯍꯤꯗ ꯍꯖ ꯆꯠꯀꯗꯕꯁꯤꯡꯒꯤꯗꯃꯛ ꯑꯣꯟꯂꯥꯏꯟꯗ ꯆꯦ ꯂꯧꯁꯤꯟꯕ ꯍꯧꯈ꯭ꯔꯦ꯫ ꯆꯠꯀꯗꯕ ꯃꯤꯑꯣꯏꯁꯤꯡꯅ ꯁꯔꯀꯥꯔꯒꯤ ꯍꯖ ꯄꯣꯔꯇꯦꯜ ꯑꯃꯁꯨꯡ ꯍꯖ ꯁꯨꯕꯤꯙꯥ ꯃꯣꯕꯥꯏꯜ ꯑꯦꯄ꯭ꯂꯤꯀꯦꯁꯟꯒꯤ ꯈꯨꯠꯊꯥꯡꯗ ꯑꯦꯄ꯭ꯂꯥꯏ ꯇꯧꯒꯗꯕꯅꯤ꯫ ꯑꯣꯟꯂꯥꯏꯟꯗ ꯑꯦꯄ꯭ꯂꯥꯏ ꯇꯧꯕꯒꯤ ꯑꯔꯣꯏꯕ ꯃꯇꯝ ꯊꯥ ꯑꯁꯤꯒꯤ ꯇꯥꯡ 31ꯅꯤ꯫ xAIꯅ ꯃꯈꯣꯏꯒꯤ ꯑꯅꯧꯕ ꯃꯣꯗꯦꯜ ꯒ꯭ꯔꯣꯛ 4 ꯍꯌꯦꯡ ꯖꯨꯂꯥꯏꯒꯤ ꯇꯥꯡ 10, ꯚꯥꯔꯠꯀꯤ ꯃꯇꯝꯗ ꯑꯌꯨꯛꯀꯤ ꯄꯨꯡ 8:30 ꯇꯥꯕ ꯃꯇꯝꯗ ꯂꯥꯏꯚ ꯁ꯭ꯇ꯭ꯔꯤꯝ ꯑꯃꯒꯤ ꯈꯨꯠꯊꯥꯡꯗ ꯄꯨꯊꯣꯛꯂꯒꯅꯤ꯫ ꯒ꯭ꯔꯣꯛ 4 ꯑꯁꯤꯗ ꯍꯦꯟꯅ ꯐꯒꯠꯂꯕ ꯔꯤꯖꯅꯤꯡ, ꯊꯥꯛ ꯋꯥꯡꯕ ꯀꯣꯗꯤꯡꯒꯤ ꯄꯥꯡꯒꯜ ꯂꯩꯕ ꯑꯃꯁꯨꯡ ꯃꯤꯆꯝ ꯃꯤꯌꯥꯝ ꯑꯃꯁꯨꯡ ꯗꯦꯕꯂꯄꯔꯁꯤꯡꯒꯤꯗꯃꯛ ꯇꯣꯉꯥꯟꯕ ꯃꯣꯗꯦꯜ ꯑꯅꯤꯁꯨ ꯌꯥꯎꯒꯅꯤ ꯍꯥꯏꯔꯤ꯫ ꯃꯁꯤꯅ ꯑꯣꯄꯟ AIꯒꯤ ꯆꯦꯠGPT ꯑꯃꯁꯨꯡ ꯒꯨꯒꯜꯒꯤ ꯖꯦꯃꯤꯅꯤꯒꯨꯝꯕ ꯃꯣꯗꯦꯜꯁꯤꯡꯒ ꯂꯝꯕꯥ ꯇꯧꯅꯕꯒꯤ ꯄꯥꯟꯗꯝ ꯊꯝꯂꯤ꯫ ꯃꯥꯂꯦꯝꯗ ꯈ꯭ꯋꯥꯏꯗꯒꯤ ꯁꯦꯟꯖꯥꯎ ꯄꯥꯏꯕ ꯏꯂꯣꯟ ꯃꯥꯁꯛꯅ ꯌꯨꯅꯥꯏꯇꯦꯗ ꯁ꯭ꯇꯦꯠꯁꯇ ꯑꯃꯦꯔꯤꯀꯥ ꯄꯥꯔꯇꯤ ꯍꯥꯏꯅ ꯃꯤꯡꯊꯣꯟꯕ ꯑꯅꯧꯕ ꯔꯥꯖꯅꯤꯇꯤꯒꯤ ꯄꯥꯔꯇꯤ ꯑꯃ ꯁꯦꯝꯂꯦ ꯍꯥꯏꯅ ꯁꯣꯁꯤꯌꯦꯜ ꯃꯤꯗꯤꯌꯥ ꯄ꯭ꯂꯦꯠꯐꯣꯔꯝ Xꯇ ꯃꯍꯥꯛꯅ ꯂꯥꯎꯊꯣꯛꯈ꯭ꯔꯦ꯫ ꯃꯁꯤꯅ ꯏꯂꯣꯟ ꯃꯥꯁꯛ ꯑꯃꯁꯨꯡ USꯀꯤ ꯄ꯭ꯔꯦꯁꯤꯗꯦꯟꯠ ꯗꯣꯅꯥꯜꯗ ꯇ꯭ꯔꯝꯞ ꯑꯅꯤꯒꯤ ꯃꯔꯛꯇ ꯍꯥꯟꯅ ꯂꯩꯔꯝꯕ ꯃꯔꯤ ꯑꯗꯨ ꯐꯖꯤꯜꯂꯛꯇ꯭ꯔꯦ꯫ ꯑꯃꯦꯔꯤꯀꯥ ꯁꯔꯀꯥꯔꯒꯤ ꯑꯅꯧꯕ ꯇꯦꯛꯁꯀꯤ ꯃꯑꯣꯡ ꯕꯤꯜ ꯑꯃꯒꯤ ꯃꯇꯥꯡꯗ ꯏꯂꯣꯟ ꯃꯥꯁꯛꯅ ꯑꯀꯟꯕ ꯃꯑꯣꯡꯗ ꯌꯥꯅꯤꯡꯗꯕ ꯐꯣꯡꯗꯣꯛꯈꯤꯕ ꯂꯩꯈ꯭ꯔꯦ꯫ ꯃꯍꯥꯛꯀꯤ ꯑꯅꯧꯕ ꯄꯥꯔꯇꯤ ꯑꯁꯤ ꯂꯥꯎꯊꯣꯛꯄꯒꯤ ꯃꯃꯥꯡꯗ ꯖꯨꯂꯥꯏꯒꯤ ꯇꯥꯡ 4ꯗ ꯄꯥꯡꯊꯣꯛꯈꯤꯕ US independence ꯗꯦ ꯅꯨꯃꯤꯠꯇ ꯑꯦꯛꯁꯀꯤ ꯈꯨꯠꯊꯥꯡꯗ ꯏꯂꯣꯟ ꯃꯥꯁꯛꯅ ꯄꯣꯜ ꯑꯃ ꯄꯥꯡꯊꯣꯛꯈꯤ꯫ ꯃꯗꯨꯗ ꯃꯍꯥꯛꯀꯤ ꯐꯣꯂꯣꯋꯔꯁꯤꯡꯗ ꯑꯅꯧꯕ ꯄꯥꯔꯇꯤ ꯑꯃ ꯁꯦꯝꯕ ꯄꯥꯝꯕꯤꯕ꯭ꯔꯥ ꯍꯥꯏꯅ ꯍꯪꯈꯤ꯫ ꯃꯗꯨꯗ ꯆꯥꯗ 65 ꯍꯦꯟꯕꯅ ꯑꯅꯧꯕ ꯄꯥꯔꯇꯤ ꯑꯃ ꯁꯦꯝꯕꯗ ꯑꯌꯥꯕ ꯐꯣꯡꯗꯣꯛꯈꯤ꯫ ꯃꯗꯨꯗ ꯃꯥꯁꯛꯅ ꯉꯁꯤꯗꯤ ꯑꯗꯣꯝꯒꯤ ꯅꯤꯡꯇꯝꯕꯕꯨ ꯑꯃꯨꯛ ꯍꯟꯅ ꯄꯤꯅꯅꯕ ꯑꯃꯦꯔꯤꯀꯥ ꯄꯥꯔꯇꯤ ꯂꯤꯡꯈꯠꯂꯦ ꯍꯥꯏꯅ ꯃꯍꯥꯛꯅ ꯐꯣꯡꯗꯣꯛꯈꯤ꯫ ꯃꯍꯥꯛꯅ ꯇꯦꯁꯂꯥꯒꯤ ꯆꯤꯐ ꯐꯥꯏꯅꯥꯟꯁꯤꯌꯦꯜ ꯑꯣꯐꯤꯁꯔ ꯑꯣꯏꯔꯤꯕ ꯚꯥꯔꯠ ꯃꯆꯥ ꯚꯩꯚꯕ ꯇꯅꯦꯖꯥꯕꯨ ꯃꯍꯥꯛꯀꯤ ꯑꯅꯧꯕ ꯄꯥꯔꯇꯤ ꯑꯁꯤꯒꯤ ꯁꯦꯜ ꯊꯨꯝꯒꯤ ꯊꯕꯛꯁꯤꯡ ꯌꯦꯡꯁꯤꯟꯅꯅꯕ ꯗꯥꯏꯇ ꯁꯤꯟꯅꯈ꯭ꯔꯦ꯫ ꯔꯥꯁꯇ꯭ꯔꯄꯇꯤ ꯗꯣꯅꯥꯜꯗ ꯇ꯭ꯔꯝꯞꯅ ꯃꯥꯁꯛꯀꯤ ꯊꯧꯑꯣꯡ ꯑꯁꯤꯗ ꯑꯀꯟꯕ ꯃꯑꯣꯡꯗ ꯌꯥꯅꯤꯡꯗꯕ ꯐꯣꯡꯗꯣꯛꯂꯗꯨꯅ ꯑꯍꯨꯝꯁꯨꯕ ꯄꯥꯔꯇꯤꯅ USꯀꯤ ꯔꯥꯖꯅꯤꯇꯤꯗ ꯀꯩꯗꯧꯅꯨꯡꯗꯁꯨ ꯃꯥꯏ ꯄꯥꯛꯈꯤꯗ꯭ꯔꯤ ꯍꯥꯏꯈ꯭ꯔꯦ꯫ ꯍꯧꯖꯤꯛ ꯑꯣꯏꯔꯛꯂꯤꯕ ꯑꯃꯦꯔꯤꯀꯥꯒꯤ ꯔꯥꯖꯅꯤꯇꯤꯗ ꯏꯂꯣꯟ ꯃꯥꯁꯛꯅ ꯑꯍꯣꯡꯕ ꯑꯃ ꯄꯨꯔꯛꯅꯕ ꯍꯣꯠꯅꯔꯤꯕ ꯑꯁꯤꯗ ꯃꯥꯂꯦꯝ ꯄꯨꯝꯕꯅ ꯑꯀꯟꯕ ꯃꯑꯣꯡꯗ ꯃꯤꯠꯌꯦꯡ ꯊꯝꯗꯨꯅ ꯌꯦꯡꯅꯔꯤ꯫ ꯅꯨꯡꯉꯥꯏꯔꯕ ꯄꯥꯎ, ꯅꯨꯡꯉꯥꯏꯔꯕ ꯄꯥꯎ꯫ ꯌꯣꯒ, ꯑꯦꯀꯨꯄ꯭ꯔꯦꯁꯔ ꯑꯃꯗꯤ ꯐꯤꯖꯤꯑꯣꯊꯦꯔꯥꯄꯤꯒꯤ ꯃꯇꯦꯡꯅ ꯑꯗꯣꯝꯒꯤ ꯈ꯭ꯋꯥꯡ ꯅꯥꯕ, ꯈꯨꯠ ꯍꯥꯏꯒꯠꯄ ꯌꯥꯗꯕ, ꯈꯨꯎ ꯇꯥꯡꯗ ꯅꯥꯕ, ꯁꯔꯨ ꯑꯃꯗꯤ ꯁꯤꯡꯂꯤ ꯅꯥꯎꯔꯤꯗ ꯅꯨꯡꯉꯥꯏꯇꯕ, ꯄꯦꯔꯥꯂꯥꯏꯁꯤꯁ ꯑꯁꯤꯅꯆꯤꯡꯕ ꯍꯛꯆꯥꯡꯒꯤ ꯅꯨꯡꯉꯥꯏꯇꯕ ꯀꯌꯥ ꯂꯥꯌꯦꯡꯅꯅꯕꯒꯤꯗꯃꯛ ꯉꯁꯤꯃꯛ ꯂꯦꯡꯁꯤꯟꯕꯤꯔꯛꯎ꯫ Senior Consultant, Yoga, Acupressure and Physiotherapy, Specialist in Ortho and Neuro Pain, Doctor S. Chandrababu Singha, Holistic Therapy Centre, Nilmohan Complex, near Muscle Gym, OB Road, Fulertol, Cachar, Assam. ꯅꯣꯡꯃꯥꯏꯖꯤꯡ ꯅꯠꯇꯕꯗ ꯅꯨꯃꯤꯠ ꯈꯨꯗꯤꯡꯒꯤ ꯑꯌꯨꯛꯀꯤ ꯄꯨꯡ 9ꯗꯒꯤ ꯅꯨꯃꯤꯗꯥꯡꯒꯤ ꯄꯨꯡ 7 ꯐꯥꯎꯕ ꯂꯥꯌꯦꯡꯖꯔꯤ꯫ Mobile number 8638078821꯫ ꯍꯥꯏꯔꯤꯕ ꯅꯝꯕꯔ ꯑꯁꯤꯗ ꯂꯥꯌꯦꯡꯕ ꯂꯥꯛꯄꯒꯤ ꯃꯥꯡꯑꯣꯏꯅꯅ ꯑꯦꯄꯣꯏꯟꯠꯃꯦꯟꯠ ꯕꯨꯛ ꯇꯧꯕꯤꯅꯕ ꯈꯪꯍꯟꯖꯔꯤ꯫ ꯈꯪꯍꯟꯖꯕ ꯑꯃ, ꯍꯦꯜꯊ ꯀꯦꯌꯔ ꯑꯃꯗꯤ ꯄꯦꯔꯥꯃꯦꯗꯤꯀꯦꯜ ꯁꯥꯏꯟꯁꯇ ꯌꯨꯅꯤꯚꯔꯁꯤꯇꯤ ꯒ꯭ꯔꯥꯟꯠꯁ ꯀꯃꯤꯁꯟꯅ ꯁꯛꯈꯪꯂꯕ ꯆꯍꯤ 1ꯒꯤ ꯗꯤꯄ꯭ꯂꯣꯃꯥ, ꯆꯍꯤ 2ꯒꯤ ꯑꯦꯗꯚꯥꯟꯁ ꯗꯤꯄ꯭ꯂꯣꯃꯥ ꯑꯗꯨꯒ ꯆꯍꯤ 3ꯒꯤ ꯕꯦꯆꯦꯂꯔ ꯑꯣꯐ ꯚꯣꯀꯦꯁꯟ ꯀꯣꯔꯁ ꯇꯝꯕ ꯌꯥꯔꯒꯅꯤ꯫ Institute of Medical and Paramedical Science, Silchar ꯑꯃꯗꯤ ꯒ꯭ꯔꯦꯁꯋꯦꯜ ꯍꯣꯁꯄꯤꯇꯥꯜ, ꯃꯦꯍꯔꯄꯨꯔ, ꯁꯤꯜꯆꯔ ꯑꯅꯤꯅ ꯈꯨꯠꯁꯝꯅꯗꯨꯅ ꯂꯤꯡꯒꯤꯌꯥ ꯕꯤꯗ꯭ꯌꯥꯄꯤꯊ ꯌꯨꯅꯤꯚꯔꯁꯤꯇꯤ, ꯐꯔꯤꯗꯥꯕꯥꯗꯀꯤ ꯃꯈꯥꯗ ꯀꯣꯔꯁ ꯑꯁꯤ ꯇꯝꯕꯤꯕ ꯍꯧꯔꯦ꯫ ꯍꯦꯜꯊ ꯀꯦꯌꯔꯒꯤ ꯐꯤꯜꯗ ꯁ꯭ꯀꯤꯜ ꯗꯤꯕꯦꯂꯞꯃꯦꯟꯠ ꯑꯣꯏꯔꯤꯕ medical laboratory technician, operation theatre technician, physiotherapist, radiology imaging technician, patient care managementꯅꯆꯤꯡꯕ 12 pass ꯇꯧꯔꯕꯁꯤꯡꯅ ꯇꯝꯕ ꯌꯥꯔꯕ ꯀꯣꯔꯁꯁꯤꯡ ꯑꯁꯤ ꯇꯝꯗꯨꯅ ꯏꯁꯥꯅ ꯏꯁꯥꯕꯨ ꯊꯕꯛ ꯄꯤꯖꯕꯒꯤ ꯈꯨꯗꯣꯡꯆꯥꯕ ꯂꯧꯕꯤꯌꯨ꯫ ꯑꯗꯨꯒ nursing, yoga attendant, first aid training, emergency medical staff ꯑꯃꯗꯤ RMP ꯀꯣꯔꯁꯅꯆꯤꯡꯕꯒꯤ ꯑꯇꯦꯟꯕ ꯃꯇꯝꯒꯤ ꯑꯣꯏꯕ ꯀꯣꯔꯁꯁꯤꯡꯒꯤꯗꯃꯛꯇꯁꯨ ꯑꯦꯗꯃꯤꯁꯟ ꯍꯧꯖꯔꯦ꯫ ꯑꯀꯨꯞꯄ ꯃꯔꯣꯜꯒꯤꯗꯃꯛ Institute of Medical and Paramedical Science, Ismail Market, Central Road, ꯁꯤꯜꯆꯔꯗ ꯂꯦꯡꯁꯤꯟꯕꯤꯔꯛꯎ, ꯅꯠꯇ꯭ꯔꯒ ꯃꯣꯕꯥꯏꯜ ꯅꯝꯕꯔ 9395732456ꯇ ꯄꯥꯎ ꯐꯥꯎꯅꯕꯤꯌꯨ꯫ ꯂꯈꯤꯄꯨꯔ ꯑꯣꯟꯂꯥꯏꯟ ꯆꯦꯅꯦꯜ ꯑꯁꯤꯕꯨ ꯌꯦꯡꯕꯤꯔꯤꯕꯁꯤꯡꯅ ꯄꯥꯎ ꯑꯁꯤꯕꯨ ꯂꯥꯏꯛ ꯑꯃꯗꯤ ꯁꯦꯌꯔ ꯇꯧꯕꯤꯌꯨ, ꯑꯃꯗꯤ ꯍꯧꯖꯤꯛ ꯐꯥꯎꯕ ꯆꯦꯅꯦꯜ ꯑꯁꯤꯕꯨ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯌꯨ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯑꯃꯨꯛ ꯍꯟꯅ ꯂꯩꯕꯥꯛ ꯀꯤꯟꯊꯕꯒꯤ ꯊꯧꯗꯣꯛ ꯊꯣꯛꯄꯅ ꯑꯁꯥꯝꯗ ꯇ꯭ꯔꯦꯟ ꯀꯌꯥꯃꯔꯨꯝ ꯀꯦꯟꯁꯦꯜ ꯇꯧꯈ꯭ꯔꯦ꯫ ꯍꯥꯌꯔ ꯁꯦꯀꯦꯟꯗꯔꯤ ꯐꯥꯔꯁ ꯏꯌꯔ ꯑꯦꯗꯃꯤꯁꯟꯒꯤꯗꯃꯛ ꯗꯔꯄꯟ ꯄꯣꯔꯇꯦꯜ ꯑꯃꯨꯛ ꯍꯥꯡꯗꯣꯛꯈ꯭ꯔꯦ꯫ ꯖꯤꯔꯤꯕꯥꯝꯗꯁꯨ 10ꯁꯨꯕ ꯂꯝꯖꯤꯡ ꯃꯩꯔꯥ ꯔꯣꯕꯤꯟ ꯍꯨꯗꯀꯤ ꯅꯤꯡꯁꯤꯡ ꯀꯨꯝꯑꯣꯟ ꯊꯧꯔꯝ ꯄꯥꯡꯊꯣꯛꯈ꯭ꯔꯦ꯫ ꯀꯦꯟꯗ꯭ꯔꯒꯤ ꯍꯖ ꯀꯃꯤꯇꯤꯅ ꯃꯊꯪ ꯆꯍꯤꯗ ꯍꯖ ꯆꯠꯀꯗꯕꯁꯤꯡꯒꯤꯗꯃꯛ ꯑꯣꯟꯂꯥꯏꯟꯗ ꯑꯦꯄ꯭ꯂꯤꯀꯦꯁꯟ ꯂꯧꯁꯤꯟꯕ ꯍꯧꯈ꯭ꯔꯦ꯫ ꯑꯃꯁꯨꯡ ꯏꯂꯣꯟ ꯃꯥꯁꯛꯅ ꯌꯨꯅꯥꯏꯇꯦꯗ ꯁ꯭ꯇꯦꯠꯁꯇ ꯑꯅꯧꯕ ꯄꯥꯔꯇꯤ ꯑꯃ ꯁꯦꯝꯂꯦ ꯍꯥꯏꯅ ꯂꯥꯎꯊꯣꯛꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫